तानिंगे करी वारी नोगी तामोयागी फिबमदो मधु कमदौन ओइखिबनो अकोई तामो याई बुरो अकोई तामो याई से मराइबक यामना थीरबनी माने फिबम मसिदा ताखिबसे थौदोक अमदगिनी मदो अहमता तागेबा मधुना करी कानदोइनो आई मधु तसेंगना तानिंगे That's all right. Yamaire environment science ki marang pa chapter do pathosi ko simu paro Sandi Yamaire The states Paul endeavors to protect and improve the environment and to safeguard the forest and wildlife of the country. It shall be the duty of every citizen of India to protect and improve the natural environment, including forests, lake, river, and wildlife. Angang do wara ni potha halon he. Yani ma Ima potha biro Engakta sangbi gi And to have compassion for living creatures. Oh, pare. The states Paul endeavors to protect and improve the environment and to safeguard the forests and wildlife of the country. It shall be the duty of every citizen of India to protect and improve the natural environment, including forests. Dachau, nang tumuro. Ai tumningri ta chok tumningri nang paro pa Chan Se Chan Se Chan Kaitore Kaitore Akwai school pe khai de aina makok tare Chan na makok tare ba Ma Hey, kai do again he Kui chan ni pe khai du chan na makok tare first tare Isa na mako oi re. Mana makok tare Isa di thobi ni dana. Hai sanau bo. Hai laun hai na sanu pi na pasta re ne. Chan na makok tare first tare Koi sen pe khanga me ba Se ta sok pom ngi lo Chan ni ma mok pa ni Ngai re. Ma kai thiên cha lu ki ke. Horen nga chau ba ma le ra ke. Thonga sa si ko. Leiro roi ma thieng ani kai thiên Ima kai thiên cha lu ki ke ko. Sanau. Ma Chan gi hai kam ma pi le ko Le ra ke. Isa gi hai kam ma pi le ra ke. Ai sanau ba. Nang kari ke no kha sen la mu ko. Hoi Ima thu na la ke. Chan ni le fa bi ni ta sok na heng ming chan bi doi ni chan gi
ꯏꯃꯥ ꯗꯥꯆꯧ ꯄꯨꯡ ꯀꯌꯥꯗ ꯍꯜꯂꯛꯇꯣꯏꯅꯣ ꯍꯧꯖꯤꯛ ꯐꯥꯎꯕ ꯍꯜꯂꯛꯇ꯭ꯔꯤꯁꯦ ꯀꯩꯒꯤꯅꯣ ꯀꯔꯤꯒꯤ ꯍꯜꯂꯛꯑꯣꯏꯗꯣꯏꯅꯣ ꯁꯣꯏꯗꯅ ꯍꯜꯂꯛꯀꯅꯤ ꯌꯥꯏꯃ ꯅꯆꯟꯅꯨꯄꯤꯁꯦ ꯄꯨꯔꯒ ꯄꯣꯊꯥꯔꯨꯔꯣ ꯑꯩꯗꯤ ꯅꯪꯒꯤ ꯇꯥꯆꯧ ꯍꯜꯂꯛꯄ ꯉꯥꯏꯍꯥꯛꯇꯪ ꯉꯥꯏꯔꯛꯈꯤꯒꯦ ꯍꯣꯏ ꯏꯃꯥ ꯆꯟ ꯆꯪꯉꯁꯤ ꯂꯥꯛꯑꯣ ꯆꯪꯉꯣ ꯆꯪꯉꯣ ꯉꯔꯥꯡꯁꯨ ꯌꯨꯝꯗ ꯍꯜꯂꯛꯇꯦ ꯀꯗꯥꯏꯗꯅꯣꯅꯦ ꯃꯥꯅ ꯆꯠꯂꯝꯒꯗꯧꯔꯤꯕꯁꯤꯕꯨ ꯏꯃꯥꯒꯤ ꯑꯆꯧꯕ ꯅꯪꯕꯨ ꯀꯗꯥꯏꯗ ꯂꯩꯕꯒꯦ 이마는 낭보 할락방아이리 해버세 낭보 강들어버려네 짠! 짠! 나죠! 실까이 너! 아이게 유니폼로! 낭기 유니폼! 나죠! 아이게! 짠! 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 예고도 나서는 유니폼 낭이 유니폼 내네 남의 방어 짠! 남의 방어 짠! 낭이 유니폼 내네 짠! 나죠! 아이함 잉에 자우슈함 라메 잉슈함 잉에 짠! 응원의 소가로 나죠! 짠! 나나도 나까리 밤라이리노 라오타 정권이라고 라오타 정권이나다 나죠! 아이움대 정배야디에 잉슈함 잉에 PMW바 짠! 나죠! 이보 줘봐 야이마 야이마 이는 오막시다 나와봐 문웅장에서 나와봐 문웅장에서 나와 문웅장에서 나와 짠노시는 이보 법만해 줘봐 사람에게 하는 분은 그거는 비비고 하는 분은 이보 줘봐 쟤 이보 줘봐 짠 나는 나는 짠 이보 줘봐 이보 줘봐 이보 줘봐 한걸로 tamu yaido layengaga phagane heba ai thajai ꯑꯩꯅꯁꯨ ꯅꯪꯒꯤ ꯑꯉꯝꯕ ꯃꯇꯦꯡ ꯄꯥꯡꯒꯅꯤ aigi warisi taraga nang aibu masak khangamlagani ꯈꯪꯕꯗꯒꯤ ꯍꯦꯟꯗꯣꯛꯇꯨꯅ ꯅꯨꯡꯁꯤꯕꯁꯨ ꯍꯦꯟꯒꯠꯂꯛꯏ ꯅꯍꯥꯃꯈꯩ ꯅꯪ ꯀꯩꯗꯧꯕꯒꯤ ꯑꯩꯉꯣꯟꯗ ꯋꯥꯔꯤꯁꯤ ꯂꯤꯗ꯭ꯔꯤꯅꯣ ꯃꯗꯨꯒꯤꯗꯃꯛꯇ ꯑꯩ ꯅꯪꯕꯨ ꯇꯁꯦꯡꯅ ꯋꯥꯔꯧꯏ phare chalasi ꯅꯪ ꯑꯩꯕꯨ ꯁꯥꯎꯒꯅꯨ ꯑꯩꯅ ꯈꯪꯗꯕꯗꯒꯤ ꯃꯔꯝ ꯆꯥꯗꯅ ꯅꯪꯉꯣꯟꯗ ꯋꯥ ꯌꯥꯝ ꯉꯥꯡꯈ꯭ꯔꯦ ai kaishu haraudida aidi paisa tandaba yadabane ai hingdaba yadabane imasu masa sole hojik imungi thodang punamak aina laurabane ꯑꯩꯕꯨꯁꯨ ꯁꯔꯨꯛ ꯌꯥꯍꯟꯕꯤꯌꯣ punsigi warina lakpada punsi haibasidi makhal mathen yami ꯑꯩꯕꯨ ꯂꯥꯟꯅ ꯈꯟꯒꯅꯨ ꯅꯪꯒꯤ ꯑꯉꯝꯕ ꯑꯩ ꯃꯇꯦꯡ ꯄꯥꯡꯒꯦ ꯊꯕꯛ ꯑꯃ ꯑꯩꯁꯨ ꯌꯥꯎꯅ ꯊꯤꯒꯦ hoi nangsu thiyo aidi thabak thiduna matam mangan be adi
ꯍꯧꯖꯤꯛꯀꯤꯅ ꯍꯦꯟꯅ ꯂꯨꯏ ꯐꯔꯦ ꯆꯠꯁꯦ ꯋꯥ ꯑꯃꯠꯇ ꯉꯥꯡꯅꯗꯕꯁꯦ ꯅꯨꯡꯉꯥꯏꯕ꯭ꯔꯥ? ꯗꯥꯁꯅꯣ, ꯋꯥ ꯑꯝꯇ ꯍꯥꯏꯔꯔꯣꯏꯗꯕ꯭ꯔꯥ? ꯑꯗꯨ ꯑꯣꯏꯔꯒꯅ ꯑꯩ ꯆꯠꯈ꯭ꯔꯣ ꯍꯥꯏꯕ꯭ꯔꯣ? ꯑꯩꯗꯤ ꯅꯪ ꯆꯠꯈ꯭ꯔꯣ ꯍꯥꯏꯗꯦꯅ ꯑꯗꯨꯗꯤ ꯑꯩꯕꯨ ꯍꯩꯅꯗꯕꯩ ꯋꯥꯔꯣ? ꯑꯩꯕꯨ ꯀꯔꯤ ꯍꯥꯏꯌꯣ ꯍꯥꯏꯕꯅꯣ? ꯑꯃ ꯍꯦꯛꯇ ꯍꯥꯏꯌꯣ, ꯏꯌꯥ ꯌꯥꯏ. ꯅꯪ ꯁꯥꯎꯗꯤ ꯁꯥꯎꯔꯣꯏꯀꯣ? ꯁꯨꯛꯁꯥꯎ ꯁꯥꯎꯕꯤꯔꯣꯏꯌꯦ. ꯍꯥꯏꯔꯛꯑꯣ. ꯄꯨꯔꯅꯤꯃꯥ, ꯉꯁꯤꯗꯒꯤꯗꯤꯅꯦ 이반이 납속nar시. ꯀꯔꯤ? ꯃꯗꯨ ꯌꯥꯔꯣꯏ. ꯑꯩꯅ ꯅꯪꯕꯨ ꯅꯨꯡꯁꯤꯔꯤꯁꯦ ꯀꯥꯏꯅꯅꯕ ꯅꯨꯡꯁꯤꯕ ꯅꯠꯇꯦ. ꯃꯗꯨꯒꯤ ꯋꯥꯗꯣ ꯑꯃꯨꯛ ꯍꯟꯅ ꯍꯥꯏꯔꯕꯗꯤ ꯑꯩ ꯅꯨꯄꯥꯅꯤ ꯍꯥꯏꯕ ꯊꯤꯔꯣꯏ. ꯑꯩ ꯅꯪꯕꯨ ꯍꯥꯠꯀꯅꯤ. ꯑꯁꯦꯡꯕꯅꯤ. ꯅꯪ ꯑꯩꯈꯣꯏ ꯏꯃꯨꯡ ꯃꯅꯨꯡꯒꯤ ꯀꯟꯗꯤꯁꯟ ꯈꯪꯉꯤꯕ ꯅꯠꯇ꯭ꯔꯥ? ꯑꯩꯁꯨ ꯄꯩꯁꯥ ꯊꯣꯛꯇꯦ. ꯑꯩꯈꯣꯏ ꯏꯃꯨꯡ ꯃꯅꯨꯡ ꯑꯃꯠꯇ ꯄꯩꯁꯥ ꯊꯣꯛꯇꯦ ꯍꯥꯏꯕ ꯅꯪ ꯈꯪꯉꯤꯕ ꯅꯠꯇ꯭ꯔꯥ? ꯑꯗꯨꯒꯤ ꯀꯩꯝ ꯋꯥꯔꯨꯅꯣ. ꯑꯩꯈꯣꯏ ꯄꯥꯕꯨꯡꯒꯤ ꯄꯩꯁꯥ ꯌꯥꯝ ꯂꯩ. ꯑꯗꯨꯅꯅꯦ ꯅꯈꯣꯏꯒ ꯑꯩꯈꯣꯏꯒ ꯈꯦꯠꯅꯩ ꯍꯥꯏꯔꯤꯕꯁꯦ. ꯑꯉꯥꯡ ꯃꯆꯥ ꯃꯥꯟꯕ ꯋꯥꯗꯣ ꯌꯥꯝ ꯉꯥꯡꯅꯨ, ꯌꯥꯝ ꯇꯥꯅꯤꯡꯗꯦ. ꯑꯩꯅ ꯂꯥꯛꯏꯁꯦ ꯅꯪꯒ ꯎꯅꯔꯒ ꯋꯥꯔꯤ ꯁꯥꯒꯦꯅ ꯂꯥꯛꯏꯅꯤ. ꯄꯨꯔꯅꯤꯃꯥ! ꯅꯪꯗꯤ ꯀꯃꯥꯏꯅ? ꯅꯪꯗꯤ ꯁꯤꯗ ꯀꯩꯗꯧꯔꯝꯃꯤꯕ? ꯊꯕꯛ ꯑꯃ ꯆꯠꯂꯨꯕꯅꯦ. ꯁꯁꯨ ꯉꯥꯏꯍꯥꯛ ꯄꯣꯊꯥꯔꯝꯕ. ꯆꯠꯂꯒꯦ. ꯆꯠꯂꯁꯦ. ꯌꯥꯅꯤ, ꯅꯪ ꯑꯗꯨꯝ ꯊꯧꯔꯛꯑꯣ. ꯆꯠꯂꯒꯦꯀꯣ. ꯄꯥꯕꯨꯡ! ꯕꯦꯕꯦꯇꯥ, ꯃꯁꯤꯅꯤ ꯑꯩꯈꯣꯏꯅ ꯊꯕꯛ ꯁꯨꯒꯗꯕ ꯖꯒꯥꯗꯣ. ꯍꯣꯏ, ꯀꯩꯗꯧꯔꯒꯦ ꯅꯪꯕꯣ? ꯀꯩꯁꯨ ꯇꯧꯗꯦꯗ ꯄꯥꯕꯨꯡ. ꯀꯩꯁꯨ ꯇꯧꯗꯦ. ꯅꯠꯇꯦ, ꯅꯪꯕꯨ ꯅꯁꯥ ꯉꯝꯗ꯭ꯔꯕꯣ? ꯀꯩꯝ ꯇꯧꯗꯦꯗ ꯄꯥꯕꯨꯡ. ꯍꯩ, ꯋꯥ ꯂꯣꯠꯀꯅꯨ. ꯅꯪꯒꯤ ꯅꯃꯥꯏꯗꯨ ꯌꯦꯡꯕ ꯅꯨꯡꯉꯥꯏꯇꯦꯅꯦ. ꯅꯪꯒꯤ ꯅꯅꯤꯡ ꯊꯨꯡꯗꯕ ꯀꯩ ꯂꯩꯒꯦ? ꯄꯥꯕꯨꯡ, ꯄꯨꯔꯅꯤꯃꯥꯗꯣ ꯑꯇꯣꯞꯄ ꯅꯨꯄꯥ ꯑꯃ ꯇꯠꯇꯅ ꯎꯏ. ꯀꯔꯤ? ꯑꯩꯒꯤ ꯏꯆꯥ ꯅꯨꯄꯤꯕꯣ? ꯀꯅꯥꯒ? ꯄꯥꯕꯨꯡ, ꯔꯤꯛꯁꯣ ꯗ꯭राꯏꯚꯔꯅꯦ ꯄꯥꯕꯨꯡ. ꯅꯟꯁꯦꯟꯁ. ꯃꯥꯅ ꯑꯩꯒꯤ ꯏꯆꯥ ꯄꯨꯝꯅꯃꯛ ꯂꯣꯏ ꯊꯤꯍꯟꯒꯗꯧꯔꯦ. ꯊꯤꯍꯟꯒꯗꯕ ꯅꯠꯇꯦ ꯄꯥꯕꯨꯡ, ꯊꯤꯍꯜꯂꯕꯅꯦ. ꯅꯪ ꯃꯤꯗꯣ ꯃꯁꯛ ꯈꯪꯕ꯭ꯔꯥ? ꯈꯪꯉꯤ ꯄꯥꯕꯨꯡ. ꯑꯦ, ꯂꯥꯎ. ꯂꯥꯎ, ꯆꯠꯁꯤ ꯂꯥꯎ. Hey, Bema. Bemo. ꯀꯩ ꯍꯥꯏꯒꯦ ꯄꯥꯕꯨꯡ? ꯐꯝꯃꯣ. ꯅꯪ ꯊꯕꯛ ꯏꯪꯈꯥꯡ ꯂꯣꯏꯁꯤꯜꯂꯕ ꯅꯠꯇ꯭ꯔꯣ? ꯂꯣꯏꯔꯦ ꯄꯥꯕꯨꯡ. ꯉꯁꯤꯗꯤ ꯄꯥꯕꯨꯡ ꯏꯆꯥꯗ ꯋꯥ ꯈꯔ ꯍꯪꯒꯦ. ꯀꯩ ꯋꯥꯅꯣ ꯄꯥꯕꯨꯡ? ꯑꯩꯒꯤ ꯏꯆꯥ ꯅꯊꯟꯇꯅꯤ. ꯑꯩꯅ ꯁꯨꯔꯤꯕ ꯅꯣꯝꯂꯤꯕ ꯄꯨꯝꯅꯃꯛ ꯅꯪꯒꯤꯅꯤ. ꯅꯃꯥ ꯌꯥꯎꯗꯅ ꯄꯥꯕꯨꯡꯅ ꯅꯪꯕꯨ ꯋꯥꯅ ꯌꯣꯛꯂꯛꯄꯅꯤ. ꯉꯁꯤꯗꯤ ꯅꯪ ꯆꯥꯎꯔꯦ. ꯃꯄꯨꯡ ꯃꯔꯩ ꯐꯥꯔꯦ. ꯄꯥꯕꯨꯡ, ꯄꯥꯕꯨꯡꯅꯗꯤ ꯏꯆꯥꯒꯤ ꯅꯤꯡꯕ ꯊꯨꯡꯅꯕꯒꯤꯗꯃꯛ ꯉꯝꯃꯤꯕ ꯃꯈꯩ ꯀꯟꯅ ꯍꯣꯠꯅꯕꯅꯤ. ꯅꯃꯥ ꯌꯥꯎꯗꯕꯒꯤ ꯅꯤꯡꯉꯝꯗꯕ, ꯄꯦꯟꯗꯕ ꯑꯃꯗꯤ ꯁꯣꯏꯗꯅ ꯂꯩꯔꯝꯒꯅꯤ. ꯄꯥꯕꯨꯡ. ꯍꯥꯏꯌꯨꯅꯦ. ꯄꯥꯕꯨꯡꯗ ꯍꯪꯒꯣꯏꯗꯅ ꯆꯤꯊꯗꯅ ꯍꯥꯏꯌꯨ. ꯅꯪꯒ ꯂꯣꯏꯅꯔꯤꯕ, ꯇꯤꯟꯅꯔꯤꯕ ꯃꯤꯁꯛꯇꯨ ꯀꯅꯥꯅꯣ? ꯑꯩ ꯈꯪꯉꯤ. ꯅꯪꯅꯗꯤ ꯍꯥꯏꯕ ꯉꯝꯃꯔꯣꯏ.
ꯍꯌꯦꯡꯃꯛ ꯃꯥ ꯑꯩꯒ ꯎꯅꯍꯜꯂꯣ ꯌꯨꯝꯁꯤꯗ ꯃꯃꯥꯒꯅꯦ ꯋꯥꯔꯤ ꯁꯥꯟꯅꯍꯜꯂꯣ ꯄꯥꯕꯨꯡ ꯀꯔꯤꯝꯇ ꯀꯥꯏꯗꯦ ꯂꯥꯛꯑꯣ ꯍꯥꯏꯌꯨꯅꯦ ꯆꯦꯛꯁꯤꯟꯅ ꯋꯥ ꯈꯔ ꯉꯥꯡꯅꯒꯗꯕꯅꯤ ꯃꯥꯒꯤꯗꯃꯛ ꯑꯩꯅ ꯑꯉꯝꯕ ꯃꯇꯦꯡ ꯄꯥꯡꯒꯅꯤ ꯃꯁꯦ ꯅꯪꯒꯤ ꯇꯨꯡꯒꯤ ꯌꯥꯏꯐꯅꯕꯒꯤꯅꯤ ꯄꯥꯕꯨꯡ ꯅꯪꯅ ꯈꯪꯉꯤꯕꯗꯨ ꯃꯉꯥꯏ ꯄꯥꯕꯨꯡꯗꯤ ꯋꯥ ꯑꯅꯤ ꯁꯨꯅ ꯉꯥꯡꯗꯦ ꯍꯌꯦꯡꯃꯛ ꯎꯅꯅꯕ ꯅꯪꯅ ꯈꯔ ꯁꯤꯟꯒꯗꯕꯅꯤ ꯆꯂꯣ ꯅꯊꯧ ꯇꯧꯖꯔꯨꯔꯁꯨ ꯄꯥꯕꯨꯡ ꯌꯥꯔꯦ ꯆꯂꯣ ꯌꯥꯔꯦ ꯆꯂꯣ तामुया थबक याम फरिजानीने तामुया अदो वारजु वाना अदाइदो होरेन खरा लोसिनबिरमको तामुयागी वागा लैदैने ने होरेन अदाइदो ꯍꯣꯏ ꯑꯗꯨ ꯇꯥ ꯑꯃ ꯊꯛꯀꯦ होय आई लोलके ꯂꯤꯇꯥ ꯄꯥꯜꯂꯕꯗ ꯃꯤꯑꯣꯏꯈꯤꯟ ꯅꯨꯡꯊꯤꯒꯤ ꯇꯦꯅ ꯄꯥꯜꯂꯕꯗ ꯃꯤꯒꯤ ꯑꯣꯏꯈꯤ ꯉꯥꯏꯈꯣꯏ Tamuya, nengisi mistira. Tacho. ꯃꯤꯅ ꯃꯨꯠꯀꯟꯅ ꯁꯥꯟꯅꯔꯤꯉꯩꯗ ꯅꯪꯁꯨ ꯃꯨꯠꯁꯜꯂꯦꯗ 그도래 नुपी अंगांग कारण तारन नते दैना मुतागा पदेबा ꯂꯥꯛꯑꯣ ꯆꯪꯉꯁꯤ ꯑꯩꯕꯨ ꯀꯧꯕꯒꯤ ꯃꯔꯝꯁꯤꯕꯨ 이반이기 반나바 바붕나 와리 사나세 하이 ꯅꯪꯅ ꯃꯔꯝ ꯄꯨꯝꯅꯃꯛ ꯍꯥꯏꯈ꯭ꯔꯕꯣ 다 하이데다 바붕나보 하나 강함이 ꯑꯁ ꯌꯥꯝ ꯍꯩꯅꯔꯣꯏꯗ nangi hongnabi pathabido mo hawraba lao changsi laose lao lao he phamu 바붕 나이 파무 마시니 바붕 마밍나 사노 나민 그리 거위 사노 남순이 나민 누기 마틱 나사세 이뚝뚝해 상암다브라 ngambani 안강노 톰레요 누파디 누파 톡거든요 킹킹 나오거든요 낭기네 통도 낭기 콰이드기 위트네스네 톰레요 낭도 톰레요 까이브나 폭탄 야로이네 할라만디 슈는 레리브라 ꯄꯥꯎ ꯕꯕꯥꯗꯤ ꯂꯩꯈꯤꯗ꯭ꯔꯦ ꯂꯨꯈ꯭ꯔꯥꯕꯤ ꯃꯆꯥꯅꯤꯅꯦ ꯁꯅꯥꯎꯗꯤ ꯀꯌꯥꯅꯣ
iyamba ama leri. Mati kedori. Ma Mak ngawre hebben tro. Nana kedori ba. ai Risho thori hebben tro. Naha oi bagi ngaw wakal duna kau. Na sadu kau duna. Nangai janu biba. Musu sukai ti. Mioi ba hai ba se Jackson laga dum soi. Soi re khang ba dine sum thok hai ba se chana ta. Nangai soi bido sum thok. Nangai ba me. Nangai sinpham du khare ni ba nang soi nang ba. Nang business tong ning bra. Nang game service tong ning bro. Ai na tiang ba. Nangai sang mo sin do kaya no hayo. Ai pige. Aduga nangai gi san pi wakal ta. Sano! Hey, tulip! ai chalage. Ai laire. Laire bagi thamoi sune. Ai ngasa phawe. Ai igi khongjela se yam yang khale. Masidagi hena sagal ab. Ai shaola busu yai. Hey, you stop it! Pabong! ꯑꯩꯅꯅꯦ ꯏꯊꯛ ꯊꯣꯡꯕ ꯈꯨꯗꯤꯡꯃꯛꯄꯨ ꯀꯥꯏ ꯈꯨꯝꯅꯕ ꯎꯠꯂꯤ ꯑꯩꯕꯨ ꯃꯈꯥ ꯇꯥꯍꯟꯕꯤꯒꯅꯨ ꯑꯗꯣꯝꯒꯤ ꯋꯥꯐꯝ ꯑꯩ ꯆꯞ ꯆꯥꯅ ꯈꯪꯖꯔꯦ Riksho thong ba chabat nang hey shanu bu chin ba khonal do mang na tol ni tro. ꯑꯩꯒꯤ ꯂꯥꯏꯔꯕꯁꯤ ꯀꯣꯛꯅꯕꯒꯤꯗꯃꯛꯇ ꯅꯆꯥꯅꯨꯄꯤꯕꯨ ꯅꯨꯡꯁꯤꯅꯕ ꯅꯠꯇꯦ Alok discipline ni jama. ꯃꯤꯕꯨ ꯑꯗꯨ ꯍꯟꯊꯅ ꯉꯥꯡꯂꯤꯕꯗꯨꯗꯤ ꯀꯔꯝꯕ ꯗꯤꯁꯤꯄ꯭ꯂꯤꯟꯅꯣ Pabong! Hey, ngakho. ꯅꯪꯅ ꯈꯥꯝꯃꯁꯨ ꯑꯩ ꯆꯠꯂꯅꯤ ꯃꯤ ꯎꯁꯤꯟꯅꯕ ꯋꯥ ꯉꯥꯡꯕꯁꯨ ꯇꯝꯕꯤꯌꯣ ꯂꯥꯏꯔꯕꯒꯤ ꯏꯁꯨꯅꯦ ꯃꯆꯨꯗꯤ ꯉꯥꯡꯕꯅꯦ Sano! Hey, tong ngakho. Hey! Sano! Tumleu. Hey! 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 Hey, tumleu. Ni ni ad ba tham tu yaro. Pabong! Hey, ngakho. Ram lagi ni to ko. Hey, ngakho. Chalo! Pabong! Ayam ngai yak na. Hey, lao. Ram lagi ni ko. Lao. Pabong! Ayam pin da ba mo Pabong? Lao ni. Lao. Kailan lang tayo nang ngawala nang mo. ꯍꯦꯡꯉꯣꯕ ꯁꯤꯒ꯭ꯔꯕ ꯅꯆꯥꯗꯣ ꯑꯃꯨꯛ ꯂꯥꯛꯑꯦꯕ꯭ꯔꯣ ꯑꯉꯧꯕꯁꯤꯗꯤ Nang tangro. Koi tan tieng re. Adi tieng re tu. Tan. Tapade. Tan. ꯍꯥꯏ ꯂꯝꯕꯤ ꯆꯠꯂꯤꯕ ꯑꯉꯥꯡ ꯅꯨꯄꯤꯁꯤꯡꯁꯦ ꯐꯔꯛ ꯌꯥꯝ ꯇꯥꯏꯗ ꯍꯥꯏ ꯃꯁꯤ ꯑꯉꯧꯁꯤ ꯃꯁꯤ ꯊꯥꯖꯤꯜꯂꯛꯇ꯭ꯔꯣ Nang mana punga na. ꯅꯪ ꯀꯩꯗꯧꯒꯦ ꯍꯥꯏꯕꯅꯣ ꯍꯥ ꯅꯪ ꯀꯩꯗꯧꯒꯦ ꯍꯥꯏꯕꯅꯣ Nang mana ngawa na. Ayang abu na te. ꯀꯩꯗꯧ ꯍꯥꯏꯕꯅꯣ ꯅ ꯊꯥꯖꯤꯜꯂꯧꯔꯣ ꯅ ꯍꯥ Nang biya na tu na. ꯅꯪꯅ ꯏꯕꯦ ꯆꯥ ꯀꯩꯗꯧꯗꯦꯕ ꯍꯥ ꯏꯕꯦꯁꯥ ꯇꯥꯃꯨꯌꯥ 이젠 쟁감 오죽이다 이젠 쟁감 들어 나무야 이제 럭시러 전 Ana take. 에이고 전 나무야 에이고 전 Kaya na piya. Thaba ama chatluge tawbani. Pabong na di sa thokon hai jidi. Ai thabakse chattaba yadabani. Pabong thom pham lewe yum de mi yum te lehode ai nang sang jolai ne. Oh, adudi yam pharene. Nang yumda leiramo, yum sangamo. Ai thaba ama chatluge gi. As nang sang jo na sinarami jina mo. Point to dino ne. Horen pabung na hanga aga athokhi na adum khumbirasu yaram natro. As maduda Aibu nungsiba natro. adu budi chumba. Aduneba bida sasa chatlurage. As maduda ai
ꯑꯩꯕꯨ ꯅꯨꯡꯁꯤꯕ ꯅꯠꯇ꯭ꯔꯣ? ꯑꯗꯨꯕꯨꯗꯤ ꯆꯨꯝꯕ. ꯑꯗꯨꯅꯦꯕ. ꯑꯗꯨꯅ ꯏꯀꯥꯏ ꯀꯥꯏꯅꯗꯕꯤꯗ ꯑꯩ ꯁꯠ ꯆꯠꯂꯨꯔꯒꯦ. ꯑꯗꯨꯒ ꯕꯕ ꯍꯜꯂꯛꯑꯒꯦ. ꯄꯥꯕꯨꯡꯅ ꯑꯩꯕꯨ ꯆꯩꯍꯟꯕ ꯆꯩꯍꯟꯗꯕ ꯍꯥꯏꯕꯁꯦ ꯅꯪꯅ ꯑꯩꯕꯨ ꯅꯨꯡꯁꯤꯕ ꯅꯨꯡꯁꯤꯕꯤꯗꯕꯗ ꯂꯩꯔꯦꯀꯣ. ꯑꯩ ꯆꯠꯂꯨꯒꯤꯒꯦ. ꯆꯠꯂꯦ. ꯍꯩꯅꯧꯁꯦ ꯃꯨꯟꯗꯤ ꯃꯨꯟꯗꯧꯔꯦꯍꯦ. ꯄꯤꯌꯥ, ꯅꯪꯅ ꯍꯥꯏꯔꯤꯁꯤꯕꯨ? ꯌꯥꯝꯅ ꯁꯤꯔꯤꯌꯁꯅꯤ. ꯑꯩꯅ ꯈꯟꯈꯤꯕ ꯑꯃꯗꯤ ꯍꯥꯏꯈꯤꯕ ꯋꯥꯁꯦ ꯌꯥꯝꯅ ꯂꯨꯅ ꯂꯧꯏ. ꯑꯩꯅ ꯍꯥꯏꯔꯤꯗꯣ ꯑꯆꯨꯝꯕꯅꯤ. ꯅꯪꯒꯤ ꯊꯧꯅꯥ ꯑꯗꯨꯕꯨꯗꯤ ꯑꯩꯅ ꯊꯥꯒꯠꯂꯤ. ꯑꯗꯨꯕꯨ ꯇꯧꯒꯗꯧꯔꯤꯕ ꯊꯧꯑꯣꯡ ꯑꯁꯤꯗꯤ ꯑꯀꯤꯕ ꯐꯥꯎꯏ. ꯁꯦ, ꯁꯤ ꯃꯅꯝ ꯅꯨꯡꯁꯤꯕ꯭ꯔꯥ ꯌꯦꯡꯉꯨ. ꯃꯅꯝꯒ ꯏꯐꯥꯎ ꯐꯥꯎꯗꯦꯗ. ꯂꯣꯛ ꯊꯨꯡꯕꯩꯔꯥ ꯀꯩꯅꯣ ꯈꯪꯗꯦ. ꯂꯩ ꯃꯅꯝ ꯐꯥꯎꯗꯕ ꯍꯥꯏꯕꯁꯦ ꯃꯤꯗꯣ ꯕꯦꯔꯥ ꯂꯩꯔꯕꯅꯤ. ꯑꯩꯁꯦ ꯑꯁꯥꯠꯄ ꯂꯩꯅꯦ. ꯑꯗꯨꯁꯨ ꯅꯪꯒꯤꯗꯃꯛꯇ ꯁꯥꯠꯂꯤꯕ. ꯅꯪꯅ ꯌꯦꯡꯁꯤꯟꯕꯤꯗꯕ ꯍꯥꯏꯕꯁꯦ ꯅꯪꯒꯤ ꯅꯔꯥꯜꯅꯤ. ꯅꯪꯕꯨ ꯀꯩꯗꯧꯔꯒꯦ? ꯑꯗꯨꯕꯨ ꯈꯪꯗꯕ ꯑꯄꯪ. ꯂꯩ ꯑꯃꯒꯤ ꯄꯨꯟꯁꯤꯁꯦ ꯀꯌꯥꯝ ꯌꯥꯝꯅ ꯁꯥꯡꯕꯒꯦ. ꯀꯔꯤꯒꯨꯝꯕ ꯑꯩꯅ ꯈꯨꯏꯈ꯭ꯔꯕ ꯅꯠꯇ꯭ꯔꯒ ꯀꯦꯟꯈ꯭ꯔꯕꯗꯤ ꯅꯪ ꯈꯨꯡꯒꯠꯄꯕꯨ ꯉꯝꯃꯣꯏꯗꯧꯔꯤꯅꯦ. ꯀꯗꯥꯏꯗꯤ ꯋꯥꯅꯣ ꯅꯪꯅ ꯉꯥꯡꯉꯤꯗꯨꯕꯨ? ꯈꯤꯇꯪ ꯂꯨꯁꯜꯂꯛꯄꯗ ꯂꯧꯁꯤꯡ ꯃꯥꯡꯕ ꯍꯥꯏꯕꯁꯦ ꯊꯧꯅꯥ ꯂꯩꯇꯕꯒꯤ ꯃꯇꯧꯅꯤ. ꯑꯩꯁꯦ ꯃꯅꯤꯡꯁꯨ ꯃꯃꯥꯡꯁꯨ ꯅꯪꯅ ꯄꯨꯝꯊꯠ ꯊꯠꯂꯦ. ꯌꯥꯔꯦ, ꯆꯠꯁꯤꯜꯂꯛꯑꯣ. ꯃꯤꯃꯤ! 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 ꯏꯅꯦ, ꯂꯥꯛꯄꯤꯔꯦ. ꯀꯥꯈꯠꯄꯤꯔꯛꯑꯣ. ꯍꯩꯃꯥ, ꯇꯥꯃꯣ ꯌꯥꯏꯁꯤ ꯌꯧꯔꯛꯏꯅ. ꯂꯥꯛꯑꯣ, ꯁꯤꯗ ꯐꯝꯃꯣ ꯂꯥꯛꯑꯣ. ꯆꯪꯉꯣ ꯂꯥꯛꯑꯣ. ꯂꯥꯛꯑꯣ. ꯍꯣꯏ, ꯌꯥꯔꯦ. ꯁꯤ ꯐꯝꯃꯣ, ꯁꯤ ꯇꯥꯃꯣ ꯌꯥꯏ. ꯅꯣꯏꯗ ꯆꯠꯂꯨꯁꯦꯅ ꯉꯥꯡ ꯉꯪꯗꯅ ꯂꯥꯛꯏꯅꯦꯃꯤ. ꯍꯣꯏꯗ, ꯀꯩꯁꯨ ꯀꯥꯏꯗꯦꯗ. ꯇꯥꯃꯣ ꯌꯥꯏꯗꯤ ꯀꯝꯗꯧꯔꯤ? ꯅꯨꯡꯉꯥꯏꯔꯤꯗꯅ? ꯇꯥꯃꯣ ꯌꯥꯏꯒꯤꯁꯤꯕꯨ ꯁꯥꯎꯔꯤꯔꯣ? ꯃꯥꯒꯤ ꯍꯧꯅꯕꯤꯅꯤ. ꯑꯗꯨꯗꯤ ꯏꯅꯦ, ꯀꯩ ꯆꯥꯅꯤ? ꯆꯥ ꯊꯛꯁꯤꯔꯥ? ꯊꯛꯑꯔꯣꯏꯗ. ꯅꯣꯏꯗꯤ ꯌꯥꯝ ꯅꯨꯡꯉꯥꯏꯅ ꯂꯩꯔꯝꯃꯤ ꯖꯥꯠꯅꯤꯗꯅ. ꯑꯆꯧꯕꯗꯤ ꯎꯗꯦ, ꯀꯥꯏ ꯆꯠꯈ꯭ꯔꯦ? ꯍꯧꯖꯤꯛꯇ ꯂꯩꯔꯝꯕꯅꯤ. ꯃꯅꯤꯡꯂꯣꯝꯗ ꯂꯩꯔꯝꯒꯗꯕ ꯃꯥꯜꯂꯤ. ꯑꯣ, ꯏꯕꯦꯆꯥꯗꯤ? ꯂꯩꯌꯦ ꯏꯃꯨꯡꯗ. ꯀꯩꯗꯧꯔꯤꯕ? ꯇꯨꯝꯃꯤꯌꯦ. ꯕꯦꯇꯥ! ꯇꯥꯃꯣ ꯌꯥꯏꯅꯦ. ꯑꯗꯨꯗ ꯇꯨꯝꯃꯗꯤ ꯅꯪ ꯅꯥꯔꯣꯏꯗ. ꯇꯥꯃꯣ ꯌꯥꯏ, ꯅꯪꯗꯤ ꯉꯔꯥꯡ ꯂꯥꯛꯁꯨ ꯂꯥꯛꯇꯦ. ꯊꯅꯧꯅ ꯇꯠꯀꯦ ꯌꯥꯗꯦ. ꯏꯅꯦ ꯂꯥꯛꯄꯤꯔꯝꯃꯤ. ꯍꯣꯏ ꯕꯨꯡꯉꯣ. ꯀꯔꯤ ꯂꯩꯔꯒꯦ? ꯅꯤꯡꯉꯥꯏ ꯇꯧꯕ ꯑꯃ ꯌꯥꯎꯗꯅꯅꯦ, ꯅꯣꯏꯗ ꯆꯠꯂꯨꯁꯦ ꯑꯩ ꯈꯥꯡꯉꯝꯗꯗꯅ ꯂꯥꯛꯏꯃꯤꯅꯦ. ꯈꯪꯉꯦ. ꯏꯅꯦꯒꯤ ꯆꯥꯔ ꯀꯩꯅꯣꯝꯇ ꯁꯦꯝꯃꯨꯁꯨ. ꯍꯣꯏ. ꯂꯣꯜꯂꯨꯔꯒꯦ. ꯆꯣ. ꯏꯅꯦ, ꯑꯉꯥꯡ ꯑꯅꯤꯁꯦ ꯑꯣꯟꯊꯣꯛꯅ ꯆꯥꯟꯅꯖꯈ꯭ꯔꯦ. ꯑꯗꯨꯅꯤꯅꯦ, ꯀꯔꯤꯅꯣ ꯇꯧꯒꯗꯧꯔꯤꯕꯁꯦ ꯏꯅꯦ ꯍꯥꯏꯐꯝ ꯈꯪꯗ꯭ꯔꯦꯅꯦ. ꯏꯅꯦ, ꯑꯩꯒꯤ ꯏꯆꯟꯁꯦ ꯃꯊꯟꯇꯅꯤ. ꯑꯁꯤꯒꯨꯝꯕ ꯃꯔꯥꯏꯕꯛ ꯊꯤꯕ ꯑꯃꯗ ꯃꯥꯅ ꯃꯄꯨꯟꯁꯤ ꯂꯦꯟꯈꯤꯕ ꯍꯥꯏꯕꯁꯦ ꯌꯥꯝꯅ ꯅꯨꯡꯉꯥꯏꯇꯦ. ꯃꯗꯨꯃꯛꯅꯤꯅꯦꯍꯦ ꯏꯅꯦꯅ ꯋꯥꯔꯤꯕꯁꯨ. ꯏꯅꯦ, ꯂꯩꯕ ꯂꯩꯇꯕ ꯃꯥꯅ ꯃꯤꯔꯣꯟ ꯈꯖꯤꯛꯇꯪ ꯇꯥꯔꯝꯃꯕꯗꯤꯅꯦ, ꯏꯅꯦ ꯌꯥꯝꯅ ꯅꯨꯡꯉꯥꯏꯔꯝꯒꯗꯕꯅꯤ. ꯏꯅꯦ, ꯏꯆꯟꯒꯤ ꯃꯅꯤꯡ ꯊꯨꯡꯍꯟꯕ ꯍꯥꯏꯕꯁꯦ ꯑꯩꯒꯤꯗꯤ ꯑꯄꯥꯝꯕꯅꯤ. ꯏꯅꯦ, ꯇꯥꯃꯣ ꯌꯥꯏ, ꯀꯩꯅꯣꯝ ꯌꯦꯡꯒꯦꯔꯥ? ꯌꯦꯡꯒꯅꯤ. ꯅꯪ ꯑꯗꯨꯗꯤ ꯂꯩꯔꯝꯀꯣ.
ꯏꯅꯦ ꯆꯥ ꯊꯛꯁꯤꯁꯦ ꯏꯅꯦ ꯆꯥ ꯄꯥꯏꯕꯤꯌꯨ ꯃꯣꯏ ꯇꯥꯆꯧꯒꯤꯁꯨ ꯇꯥꯃꯣ ꯌꯥꯏꯁꯨ ꯆꯥ ꯊꯛꯁꯦ ꯊꯛꯑꯣ ꯁꯦ ꯇꯨ ꯇꯥꯃꯣ ꯌꯥꯏ ꯇꯨ ꯇꯥꯃꯣ ꯌꯥꯏ ꯇꯨ 미미 뭉시더라 떠오르자. ꯈꯟꯕ꯭ꯔꯣ ꯈꯟꯗꯦꯗ ꯁꯤ ꯅꯪꯒꯤꯅꯦ ꯅꯠꯇꯦ ꯁꯤ ꯂꯩꯅꯦ ꯁꯤꯁꯦ ꯂꯩꯅꯦ ꯁꯤꯗ ꯁꯤꯁꯦ ꯅꯪꯅ ꯑꯩꯉꯣꯟꯗ ꯆꯤꯟꯕꯤꯈꯤꯕꯗꯣ ꯑꯣ ꯑꯗꯨꯗꯤ ꯑꯩ ꯄꯥꯏꯔꯒꯦ ꯑꯜꯂꯣ ꯌꯥꯗꯦ ꯑꯩꯅꯅꯦ ꯊꯝꯖꯟꯕ ꯃꯥꯗ ꯑꯩ ꯂꯧꯔꯒꯦ ꯌꯥꯗꯦ ꯁꯤꯗꯤ ꯅꯪ ꯀꯩꯗꯧꯗꯣꯏꯕ ꯈꯪꯗꯦ ꯑꯗꯨꯗꯣ ꯑꯩꯗꯤ ꯌꯥꯝ ꯄꯥꯝꯃꯨꯏꯕ ꯀꯩꯒꯤ ꯑꯗꯨꯁꯨ ꯈꯪꯗꯦ ꯄꯤꯔꯛꯑꯣꯁꯦ ꯌꯥꯏ ꯑꯩꯅꯦ ꯁꯤꯁꯦ ꯊꯝꯖꯜꯂꯨꯒꯦꯀꯣ ꯑꯄꯥꯝꯕꯁꯤꯗꯤ ꯑꯩ ꯑꯍꯥꯟꯕ ꯑꯃ ꯀꯣꯏ ꯑꯜꯂꯨꯕ 이네 ꯈꯪꯕꯤꯔꯦꯗꯅ ꯑꯗꯨꯉꯩꯒꯤ ꯂꯩꯗꯣ ꯉꯁꯤꯁꯨ ꯊꯅꯝꯗꯦ ꯑꯩ ꯌꯥꯝ ꯅꯨꯡꯉꯥꯏꯔꯛꯇ꯭ꯔꯦ ꯌꯥꯏ ꯆꯠꯁꯤ ꯂꯥꯛꯑꯣ ꯀꯗꯥꯏꯗꯅꯣ ꯄꯨꯈ꯭ꯔꯤ ꯃꯄꯥꯟꯗꯅꯦ ꯉꯥ ꯆꯥꯕ ꯌꯦꯡꯁꯦꯕ ꯂꯥꯛꯑꯣ ꯍꯧꯒꯠꯂꯣ ꯆꯠꯁꯤ ꯂꯥꯛꯑꯣ ꯂꯥꯛꯑꯣ ꯀꯝꯗꯧꯁꯤꯒꯦ ꯑꯆꯧꯕ 자 에이 낭보 양 타지마 미션 타지마기 맞지 에이 낭보 줄 누구를 타박 거짓말 너는 런치나 그래도 낭나 에이 타지마 할래 빠봉 에이 맞지래 에이 닝보 불러막 가이래 ꯑꯩꯁꯨ ꯐꯅ ꯀꯟꯅ ꯁꯦꯟꯅꯖꯕꯅꯤ ꯄꯥꯕꯨꯡ ꯀꯔꯝꯕ ꯇꯥꯟꯖꯥ ꯊꯣꯛꯈꯤꯕꯅꯣ ꯈꯪꯗꯦ 불러막지 낭나 불러막치기다 있더니 오미레 비브로 에이 나라 이제 잘로 이거 잘로 ꯅꯄꯥꯕꯨꯡꯗꯣ ꯈꯔ ꯁꯥꯎꯕ ꯃꯥꯜꯂꯤ ꯀꯔꯝ ꯇꯧꯅꯤ ꯑꯩ ꯏꯁꯥꯅ ꯌꯥꯔꯦ ꯀꯔꯤꯝꯇ ꯆꯤꯡꯅꯕꯤꯒꯅꯨ ꯑꯩꯅ ꯊꯣꯛꯄ ꯉꯥꯡꯅꯖꯒꯦ ꯅꯈꯣꯏꯒꯤꯗꯤ ꯀꯅꯥꯁꯨ ꯂꯩꯇꯦꯗꯣ ꯀꯔꯝꯍꯥꯏꯅ ꯇꯧꯅꯤ ꯇꯧꯔꯤꯁꯤꯗꯤ ꯏꯅꯦ ꯑꯗꯨꯒꯤꯗꯃꯛꯇ ꯀꯔꯤꯝꯇ ꯈꯟꯕꯤꯔꯨꯅꯨ ꯏꯕꯨꯡꯉꯣ ꯁꯥꯅꯧꯕ ꯉꯥꯏꯍꯥꯛ ꯂꯩꯔꯗꯤ ꯃꯤ ꯂꯥꯛꯑꯅꯤ ꯐꯤꯗꯥ ꯅꯨꯡꯗꯥ ꯊꯧꯔꯥꯡ ꯇꯧꯁꯤꯜꯂꯣ tamoyai mila kani nasado khara taru tana si ai pukiti ising soge ko nakolu tutunaba mangilemo ko
Kana lagi? Kana lagi? Migi nam litro. Ngahangak ti lengkhat piro mathak. Kare. Itu tro. Jangan piro. Ha? Mangki sikina. Ha? Ngai khoda angang da tumai to bi. Shut up. Tumleu. Wangano. Jangan. Pabung, ꯑꯩꯕꯨ ꯉꯥꯛꯄꯤꯌꯨ. ꯑꯩ ꯏꯁꯥꯅ ꯌꯥꯅ ꯑꯃꯗꯤ ꯏꯃꯨꯡꯁꯤꯒꯤ ꯐꯤꯕꯝ ꯈꯪꯅ ꯑꯩ ꯏꯁꯥꯅ ꯂꯥꯛꯆꯔꯕꯅꯤ. tumleu. Wangano. Nang ay man thauksro. Chalo. ꯑꯩ ꯌꯨꯝꯁꯤꯗꯒꯤ ꯆꯠꯄ ꯉꯝꯖꯔꯣꯏ. ꯃꯐꯝ ꯑꯁꯤꯗ ꯊꯝꯕꯤꯔꯝꯃꯨ. Kariba. ꯃꯁꯦ ꯑꯩꯒꯤ ꯂꯥꯏꯕꯛꯇ ꯇꯝꯂꯝꯃꯕꯅꯤ. ꯂꯨꯍꯣꯡꯕꯤꯒꯦꯔꯥ ꯂꯨꯍꯣꯡꯕꯤꯔꯣꯏꯒꯦꯔꯥ ꯑꯩ ꯀꯩꯁꯨ ꯀꯥꯏꯗꯦ. Kariba. Ha? ꯅꯁꯥꯕꯨ ꯉꯥꯛꯄꯤꯌꯨ. Hey, nang ay kana mo sikhangin natra. Chalo. Ay man thauksro. Abong. ꯑꯩ ꯆꯠꯄ ꯉꯝꯃꯣꯏ. ꯄꯥꯕꯨꯡ ꯊꯥꯗꯣꯛꯄꯤꯌꯨ. ꯑꯩꯕꯨ ꯊꯥꯗꯣꯛ. ꯑꯩꯕꯨ ꯊꯥꯗꯣꯛ. Noi kana na. Noi kana na. Kaya nga wa, nakito ko hebno. Ha? Ay mo nga wa, hindi noi na pa na hebno. Hey! Ay tamuya di kam supiaroy. Na tuay noi mang dami noi. Hey! Ay tamuya di ne. Kanam supiaroy. Noi na tuay noi mang dami noi. Mi mandra basu. Mi na di usta piaroy. Ay gidi iyama ni iyama. ꯂꯥꯛꯄꯤꯔꯤꯕ ꯄꯨꯝꯅꯃꯛ ꯍꯟꯕꯤꯈ꯭ꯔꯣ. ꯌꯨꯝ ꯄꯥꯟꯕ ꯍꯥꯏꯕꯁꯦ ꯑꯩ ꯈꯛꯇꯒꯤ ꯅꯠꯇꯦ, ꯃꯌꯥꯝ ꯄꯨꯝꯅꯃꯛꯀꯤꯅꯦ. ꯑꯩꯅ ꯄꯥꯝꯖꯕ ꯃꯐꯝꯗ ꯌꯨꯝ ꯄꯥꯟꯕꯗ ꯀꯅꯥꯃꯠꯇꯅ ꯊꯤꯡꯕ ꯌꯥꯔꯣꯏ. Hey, nang ay isanine. Ay isan ko nang. ꯄꯥꯕꯨꯡ, ꯃꯐꯝꯁꯦ ꯑꯩꯒꯤ ꯌꯨꯝꯅꯦ. ꯃꯌꯥꯝꯁꯦ ꯄꯨꯕꯤꯗꯨꯅ ꯌꯥꯝ ꯊꯨꯅ ꯆꯠꯄꯤꯈ꯭ꯔꯣ. Hey, nang sidikine ay isan na troni. Nang ay yumdane kongun paw tabi yaro. Hey, tuslo. Tamuye, Jangusi tamuye. Bita! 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 Tay! 강의에 답지 되지. 낭이 생잡합니다. 그러면. Kaino? Lambida khaido haira. Ai ju sing khaido ini. 민도 비기지 나타바디다 마나. Adoisu. Bita! kanoma 비기다 원이다. Kaino? 라인이다. Kadai. Aya. Aya, tasay sidi ahumne. 아마티 미게. 얌바데. 얌 티노파테 나고나. 아두가 이 나고나 까도마 하겠다 보네. Hairone. 아이디 mau 방행어? Kariba. Nang mau phange ba? 아코이 다 나오기 mau 보데. Nang mau phange ba? Lai sabi na ta ba? 간데 야드리 아코이 많아 하이버네. As! Adudi yam lale. tumme. Lalingo. 아코이 mau ya ai mau la tabra. Natiye. Sanogi nupi haigedamne. 오, 아두어자. Mane. Masak phajabro. 낭나 할래. Adai de ilake. 라카노 미칼라니. Kanaga. Nanga. 마가 Kanagia. 마우기. 아이달라가 마티도 바닝에. 아이달라가 베타. 날려오고. Ay laka doy ni ko. 라라.
ꯅꯪ ꯃꯧꯔꯥ? ꯑꯩ ꯁꯤꯠꯄꯤꯒꯦꯁꯦ. ꯌꯥꯅꯤꯌꯦ. ꯑꯩ ꯑꯗꯨꯝ ꯇꯧꯖꯒꯦ. ꯌꯥꯅꯤꯌꯦ. ꯃꯧꯗꯤ ꯊꯕꯛ ꯁꯨꯕ ꯍꯧꯅꯗꯤꯌꯦ. ꯃꯧꯗꯤ ꯃꯧꯗꯨꯅ ꯂꯩꯒꯗꯕꯅꯦ. ꯑꯗꯨꯅꯕꯨ ꯃꯧ ꯍꯥꯏꯁꯤꯅꯦ. ꯅꯪ ꯃꯧ ꯑꯣꯏꯌꯣ. ꯅꯪꯕꯨ ꯀꯅꯥꯅꯣ? ꯕꯦꯆꯥ, ꯅꯪ ꯂꯥꯛꯏꯔꯣ? ꯅꯪꯅ ꯋꯥꯏ ꯁꯤꯠꯂꯤꯔꯣ? ꯃꯧꯅ ꯁꯤꯠꯂꯝꯕꯗꯒꯤ ꯑꯩꯅ ꯑꯃꯨꯛ ꯁꯤꯠꯂꯤꯕ. ꯕꯦꯝꯃ, ꯃꯥꯅꯤ ꯏꯕꯦꯆꯥ ꯍꯥꯏꯁꯦ. ꯃꯕꯨ ꯑꯣꯟꯊꯣꯛꯅ ꯐꯈ꯭ꯔꯖꯥꯠꯅꯤ. ꯅꯣꯏ ꯅꯠꯇ. ꯇꯥꯃꯣ ꯌꯥꯏꯗꯦ. ꯈꯪꯗꯦꯅꯦ ꯃꯗꯨꯕꯣ. ꯀꯗꯥꯏ ꯆꯠꯈ꯭ꯔꯖꯥꯠꯅꯣ? ꯑꯩ ꯃꯧ ꯅꯧꯒꯦ. ꯍꯦ, ꯉꯥꯏꯈꯣꯅꯦ. ꯃꯥꯗꯤ ꯏꯃꯨꯡꯗ ꯂꯩꯇꯝꯅꯦ. ꯑꯩꯒꯤ ꯐꯖꯕꯁꯦ ꯃꯉꯣꯟꯗ ꯎꯠꯀꯦ. ꯑꯩ ꯊꯤꯕ꯭ꯔꯥ? ꯊꯤꯗꯦ. ꯑꯗꯨꯗꯤ ꯐꯖꯕ꯭ꯔꯥ? ꯐꯖꯩ. ꯐꯖꯕꯁꯦ ꯀꯃꯥꯏꯅ ꯇꯧꯋꯦ? ꯑꯗꯨꯗꯤ ꯑꯩ ꯈꯪꯗꯦ. ꯇꯥꯃꯣ ꯌꯥꯏꯗꯤ ꯈꯪꯉꯦ. ꯑꯩ ꯃꯉꯣꯟꯗ ꯑꯣꯏꯅ ꯍꯪꯒꯦ. ꯉꯥꯏꯈꯣꯅꯦ ꯍꯦ. ꯃꯥ ꯂꯥꯛꯑꯅꯤꯅꯦ. ꯕꯦꯝꯃ, ꯁꯨꯝꯆꯤꯠꯀꯥꯁꯦ ꯄꯨꯁꯜꯂꯨ. ꯍꯣꯏ. ꯑꯗꯨꯗꯤ ꯑꯩ ꯃꯥ ꯉꯥꯏꯒꯦ. ꯉꯥꯏꯌꯨ. ꯍꯟꯗꯛꯇꯤ ꯏꯆꯥꯒꯤ ꯁꯝꯁꯤ ꯌꯥꯝ ꯐꯖꯔꯦ. ꯃꯥ, ꯂꯦꯝ ꯊꯥꯕ ꯌꯥꯗꯦ. ꯑꯩ ꯏꯁꯥꯃꯛꯅ ꯍꯥꯏꯔ ꯐꯥꯎꯕꯗ ꯃꯥꯅ ꯎꯁꯤꯠꯊꯣꯏꯗꯕ. ꯃꯗꯣ ꯑꯩꯕꯨ ꯁꯤꯡꯅꯕꯅꯤ. ꯑꯩꯕꯨ ꯁꯤꯡꯅꯔꯛꯄ ꯑꯃꯠꯇ ꯑꯩ ꯂꯦꯝ ꯈꯛ ꯊꯥꯗꯦ. ꯑꯩ ꯗꯣꯝꯕꯥ, 마부네 렘나 각 타봐야 되고. ꯍꯣꯏ ꯏꯆꯦ ꯏꯕꯦꯆꯥ. ꯑꯁꯤꯗꯤ ꯌꯥꯝ ꯐꯖꯩꯌꯦ. ꯑꯃꯨꯛꯀ ꯍꯦꯟꯅ ꯐꯖꯅꯕ ꯑꯩ ꯁꯦꯝꯕꯤꯒꯦ. ꯌꯥꯕ꯭ꯔꯥ? ꯌꯥꯏꯅ. ꯐꯖꯗꯣꯏ ꯂꯩꯔꯗꯤꯅꯦ ꯑꯩ ꯐꯅꯦꯛꯁꯤꯁꯨ ꯂꯣꯏ ꯂꯧꯊꯣꯔꯛꯑꯒꯦ. ꯉꯥꯏꯈꯨꯑꯣ. ꯑꯩ ꯁꯦꯝꯕꯤꯒꯦ. ꯌꯥꯝ ꯐꯖꯩꯌꯦ. ꯐꯤꯒꯁꯦ ꯌꯥꯝ ꯅꯥꯟꯅ ꯂꯥꯛꯏꯁꯤꯕꯨ ꯀꯩ ꯂꯩꯒꯦ? ꯐꯤꯒꯁꯦ ꯌꯥꯝ ꯅꯥꯜꯂꯦ. ꯀꯩ ꯂꯩꯒꯦ? ꯅꯪꯁꯨ ꯐꯤ ꯅꯥꯟꯅ ꯂꯥꯛꯑꯒ ꯆꯦꯜꯂꯛꯏꯗꯨꯗꯤ ꯁꯥꯅꯧꯗ. ꯑꯩꯁꯨ ꯇꯥꯃꯣꯌꯥꯏꯗ ꯆꯦꯜꯂꯗꯕꯅꯤ. ꯑꯗꯣ ꯇꯥꯃꯣꯌꯥꯏꯗꯤ ꯂꯩꯇꯤꯌꯦ. ꯑꯗꯨꯗꯤ ꯇꯥꯃꯣꯌꯥꯏ ꯌꯥꯎꯗ꯭ꯔꯗꯤ ꯆꯦꯟꯕ ꯌꯥꯔꯣꯏꯅꯦ. ꯑꯩ ꯇꯥꯃꯣꯌꯥꯏ ꯊꯤꯔꯨꯒꯦꯀꯣ. ꯑꯩ ꯆꯠꯂꯦ. Hey, don't go. Nang yam power in taine. ꯑꯩꯅ ꯀꯩꯗꯧꯔꯒꯦ? ꯑꯩ ꯀꯅꯥꯝꯇꯗ ꯂꯥꯟꯗ꯭ꯔꯤ. ꯂꯥꯟꯗꯕꯗꯣ ꯉꯁꯤ ꯇꯥꯛꯄ ꯇꯥꯔꯦꯗꯅ.
kana lege ine ine Kana kaidore ibunga. da sanok do Sanau kaidore ba. tamoy ne thang na thilena la ka me am na pharaga wa da pusalauri ai am ta lok salugi Bema. Bema. 자, 이 kaidore ge nang bo. Besa. Ising kita lokso. Pagano! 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 Italo! Pagano! Pagano! Italo! Pagano! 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 Ega! Pagano! Pagano! Ega! Pagano! Pagano! Chato! Pagano! Hey! Pagano! Pagano! Ikaw ba tuloy na halagi hari Brenong? أين تنام سهلة الولد Kanana no! Hangit hinba! Ay musuhalo! Ay musuhalo! ine doctor na kitang thuna chalo tawsi Magi sanau! desla o he Magi sanau! Beta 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 Tamoyay. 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 Nagniga namin na Bakit? Salugi Masiyay. Yaron! Yaron! Salam si Yaron! Baca! Baca! Ay kau lah Ay kau dia baca Ay kau dia Kalau jalan pada dia Kalau jalan pada dia Hey, bisa. Hey, tamoyai. Kaidore, no kaidore. Ha, kaidore. Se, ang tayo se. Tamoyai nang kaidore. Kaidore ang tayo ba? Se ang tayo. Tamoyai. Se, hayo. Kaidoragi hayo ba se? Hayo. Tamoyai. Kaidoragi hayo se. Se, tamoyai. Hayo ba? Se, hayo ba? Sanaw dia Ha? Sanaw ba? Sanaw kaidori haibano? Doctor da. Mimi, nang lelam. Ay doctor dang tusulki. Nang lelam. Itayma, sana uti kang daure. Operation theater da pusan gire bungo. Operation. Akhoi bungo chobuna tawrise ai
ꯑꯩ ꯋꯥꯈꯜ ꯊꯣꯛꯇ꯭ꯔꯦ ꯑꯩ ꯈꯪꯗ꯭ꯔꯦ ꯑꯩ ꯈꯪꯗ꯭ꯔꯦ ꯗꯥꯛꯇꯔ ꯀꯝꯗꯧꯕꯤꯔꯦ ꯀꯩꯁꯨ ꯅꯨꯡꯁꯥ ꯊꯤꯅꯤꯡꯉꯥꯏ ꯑꯣꯏꯗ꯭ꯔꯦ ꯅꯨꯃꯤꯠ ꯅꯤꯅꯤ ꯈꯛꯇꯪ ꯁꯤꯗ ꯂꯩꯈꯤꯕ ꯇꯥꯔꯦ ꯑꯗꯒꯤ ꯌꯨꯝꯗ ꯑꯗꯨꯝ ꯄꯨꯊꯔꯣ ꯐꯔꯅꯤ ꯄꯦꯁꯦꯟꯁꯨ ꯊꯣꯛꯂꯛꯑꯅꯤꯀꯣ ꯌꯥꯔꯦ ꯏꯅꯦ ꯀꯃꯥꯏ ꯇꯧꯔꯦ ꯗꯥꯛꯇꯔꯅꯕꯨ ꯀꯔꯤ ꯍꯥꯏꯔꯤꯒꯦ ꯌꯥꯝ ꯐꯔꯦ ꯍꯌꯦꯡꯗꯤ ꯆꯠꯄ ꯌꯥꯔꯅꯤ ꯍꯥꯏꯌꯦ ꯑꯣ ꯌꯥꯝ ꯐꯔꯦ ꯑꯗꯣ ꯏꯕꯨꯡ ꯑꯆꯧꯕꯒ ꯏꯕꯦꯆꯥꯒꯗꯤ ꯀꯔꯝ ꯇꯧꯍꯧꯔꯤꯕꯅꯣ ꯏꯅꯦ ꯀꯔꯤꯝꯇ ꯋꯥꯕꯤꯔꯤꯅꯨ ꯅꯣꯏ ꯅꯅꯥꯎ ꯅꯨꯄꯤꯅꯅꯦ ꯂꯣꯏꯅꯃꯛ ꯐꯅꯕ ꯁꯤꯜꯂꯒ ꯑꯩꯈꯣꯏꯗ ꯂꯣꯏ ꯂꯩꯍꯧꯔꯝꯅꯤ ꯑꯩꯈꯣꯏꯒꯤꯗꯤ ꯁꯥꯅꯧ ꯐꯔꯒ ꯂꯣꯏꯔꯦ ꯌꯥꯝ ꯐꯔꯦꯗꯅ ꯌꯥꯝ ꯐꯔꯦ ꯍꯧꯈꯤꯕꯗꯤ ꯍꯧꯈ꯭ꯔꯦ ꯊꯣꯛꯈꯤꯕ ꯊꯧꯗꯣꯛꯇꯨ ꯂꯥꯏꯕꯛ ꯊꯤꯕ ꯊꯧꯗꯣꯛꯅꯤ ꯑꯃꯨꯛ ꯍꯟꯅ ꯊꯣꯛꯇꯅꯕ ꯑꯩꯅꯁꯨ ꯑꯉꯥꯡꯁꯤꯡꯁꯦ ꯋꯥꯔꯛꯆꯔꯒꯦ ꯏꯆꯦꯅꯁꯨ ꯑꯉꯥꯡꯁꯤꯡ ꯁꯥꯎꯗꯅꯕ ꯏꯆꯦꯅ ꯁꯤꯟꯕꯤꯔꯣ ꯂꯩꯕꯥꯛꯁꯤ ꯈꯪꯆꯥꯎ ꯆꯥꯎꯈꯠꯂꯛꯇꯧ ꯃꯥꯜꯂꯤꯗ ꯍꯥ ꯃꯤꯕꯨ ꯃꯤ ꯑꯣꯏꯅ ꯎꯕ ꯉꯝꯗ꯭ꯔꯕ ꯀꯥꯡꯕꯨꯁꯤꯅ ꯃꯤ ꯃꯁꯛ ꯈꯪꯂꯛꯄ ꯃꯤꯅꯨꯡꯁꯤ ꯐꯥꯎꯔꯛꯄꯁꯤꯗꯤ ꯀꯔꯝꯕ ꯂꯥꯏꯒꯤ ꯊꯧꯖꯥꯜ ꯑꯣꯏꯔꯤꯖꯥꯠꯅꯣꯅꯦ ꯇꯥꯃꯣꯌꯥꯏꯒ ꯏꯕꯦꯆꯥꯒꯒꯤ ꯋꯥꯁꯦ ꯂꯦꯞꯊꯣꯛꯑꯁꯦ ꯁꯤꯗ ꯂꯩꯌꯦ ꯑꯩꯒꯤꯗꯤ ꯂꯦꯞꯄꯦꯅ ꯇꯥꯃꯣꯌꯥꯏꯁꯨ ꯃꯍꯧꯁꯥ ꯅꯠꯇ꯭ꯔꯦ ꯌꯥꯝꯅ ꯋꯥꯈꯜ ꯇꯥꯔꯤ ꯑꯗꯨꯕꯨꯗꯤ ꯑꯩꯒꯤ ꯏꯆꯟꯅꯨꯄꯤꯁꯨꯅꯤꯅꯦ ꯅꯨꯡꯉꯥꯏꯔꯤꯕ ꯃꯔꯛꯁꯤꯗ ꯍꯦꯟꯅ ꯅꯨꯡꯉꯥꯏꯔꯤꯕꯗꯤꯅꯦ ꯀꯔꯤꯅꯣ ꯍꯥꯏꯌꯨ ꯇꯥꯒꯦꯅꯦ ꯁꯅꯧꯒ ꯄꯤꯌꯥꯒꯅꯅꯦ ꯇꯥꯃꯣꯌꯥꯏꯒ ꯏꯕꯦꯆꯥꯒ ꯂꯨꯍꯣꯡꯗ꯭ꯔꯕꯗꯤ ꯃꯈꯣꯏ ꯂꯨꯍꯣꯡꯈꯤꯔꯣꯏ ꯍꯥꯏꯔꯤꯕ ꯑꯁꯦꯡꯕꯩꯔꯅꯦ ꯅꯪ ꯍꯥꯏꯔꯤꯁꯤꯕꯣ ꯄꯥꯕꯨꯡ ꯁꯣꯝꯗ ꯀꯥꯈꯠꯄꯤꯔꯛꯑꯣ ꯁꯥꯅꯧꯗꯤ ꯀꯝꯗꯧꯔꯦ ꯍꯥꯟꯅꯗꯒꯤꯗꯤ ꯈꯔ ꯐꯒꯠꯂꯦ ꯄꯥꯕꯨꯡ ꯆꯦꯗꯤ ꯂꯩꯇꯕ꯭ꯔꯥ ꯃꯁꯥ ꯅꯨꯡꯉꯥꯏꯇꯦꯅ ꯍꯤꯞꯄꯤꯌꯦ ꯄꯥꯕꯨꯡ ꯑꯩ ꯀꯧꯊꯣꯔꯛꯀꯦ 이붕어, 낭 락비리. 까리 khanajeba. ꯁꯦ ꯑꯉꯥꯡꯒꯤ ꯃꯁꯥꯁꯨ ꯐꯔꯕꯅꯤꯅ ꯑꯉꯥꯡꯁꯤꯡꯒꯤ ꯇꯣꯟꯗꯨꯅ ꯂꯩꯔꯤꯕ ꯃꯊꯧ ꯃꯉꯝꯁꯤ ꯂꯣꯏꯁꯤꯜꯂꯁꯤꯔꯥ ꯍꯥꯏꯗꯨꯅ ꯇꯥꯟꯅꯕ ꯂꯥꯛꯄꯅꯤ 이붕어, 피밤지다 에이부. ꯄꯥꯕꯨꯡ ꯗꯥ ꯁꯥꯅꯧꯅ ꯇꯥꯃꯣꯌꯥꯏꯒꯤꯁꯦ ꯍꯥꯟꯅ ꯂꯣꯏꯁꯟꯗ꯭ꯔꯒꯗꯤ ꯅꯨꯡꯉꯥꯏꯒꯗꯕ ꯁꯨꯝ ꯆꯦ ꯄꯨꯝꯅꯃꯛꯁꯦ ꯑꯩꯅ ꯂꯣꯏꯅꯃꯛ ꯐꯅꯕ ꯁꯤꯜꯂꯒꯦ ꯇꯥꯃꯣꯌꯥꯏꯒꯤ ꯊꯕꯛꯁꯤ ꯍꯥꯟꯅ ꯂꯣꯏꯁꯤꯟꯅꯕ ꯍꯣꯠꯅꯔꯒ ꯂꯣꯏꯔꯦ ꯀꯩꯅꯣ ꯑꯩ ꯍꯌꯦꯡꯃꯛ ꯏꯕꯦꯆꯥꯒꯤ ꯃꯌꯨꯝꯗ ꯆꯠꯇꯅ ꯃꯈꯣꯏꯒꯤ ꯑꯍꯜ ꯂꯃꯟꯁꯤꯡꯒ ꯇꯥꯃꯣꯌꯥꯏꯒꯤ ꯊꯕꯛꯁꯤ ꯄꯥꯡꯊꯣꯛꯅꯕ ꯑꯩ ꯍꯥꯏꯅꯔꯨꯔꯒꯦ ꯑꯗꯨꯗꯤ ꯋꯥꯁꯤ ꯂꯣꯏꯔꯦꯅꯦ ꯁ꯭ꯋꯥꯏꯗ ꯇꯦꯟꯁꯤꯟꯅꯕ ꯇꯧꯔꯁꯤ ꯍꯣꯏ ꯚꯥꯏ ꯂꯥꯛꯏꯕ ꯅꯤꯡꯊꯧꯀꯥꯕꯁꯤꯗ ꯅꯨꯃꯤꯠꯁꯨ ꯐꯩ ꯊꯕꯥꯟꯁꯨ ꯐꯩ ꯃꯁꯤꯗ ꯑꯣꯏꯅꯅꯕ ꯍꯦꯛꯇ ꯁꯤꯜꯂꯁꯤ ꯑꯩꯒꯤꯕꯨꯗꯤ ꯏꯌꯥ ꯌꯥꯖꯩ ꯚꯥꯏ ꯑꯗ ꯑꯉꯥꯡꯁꯤꯡꯁꯤꯒꯤ ꯑꯣꯏꯔꯤꯕ ꯐꯤꯕꯝꯁꯤꯗ ꯃꯤꯅ ꯀꯅꯥ ꯀꯥꯅꯤ ꯉꯥꯡꯅꯒꯗ꯭ꯔꯥ ꯍꯥꯏꯅ ꯈꯟꯖꯔꯤꯕ ꯀꯅꯥꯅ ꯀꯔꯤ ꯍꯥꯏꯅꯗꯣꯏꯅꯣ ꯂꯝꯗꯝꯁꯤꯗ ꯍꯨꯔꯥꯟ ꯆꯤꯟꯊꯤ ꯇꯧꯕ ꯐꯠꯇꯕ ꯊꯕꯛ ꯇꯧꯕ ꯃꯄꯨꯟꯁꯤꯗꯨꯒꯤ ꯑꯐꯕ ꯊꯕꯛ ꯑꯃꯠꯇ ꯈꯟꯕ ꯉꯝꯗ꯭ꯔꯕ ꯃꯌꯥꯝ ꯑꯃꯁꯨ ꯄꯍꯣꯡ ꯃꯍꯣꯡꯅꯔꯤ ꯑꯩꯒꯤ ꯏꯃꯥꯁꯤꯗꯤ ꯃꯈꯣꯏ ꯏꯆꯝ ꯆꯝꯃꯤ ꯃꯈꯣꯏꯒꯤ ꯋꯥꯈꯜꯗꯤ ꯑꯁꯨꯛꯀꯤ ꯃꯇꯤꯛ ꯇꯔꯨ ꯃꯗꯨꯒꯤꯁꯨ ꯃꯊꯛꯇ ꯃꯈꯣꯏꯕꯨ ꯃꯤ ꯑꯣꯏꯅꯅꯕ ꯁꯦꯝꯕ ꯍꯥꯏꯕꯁꯦ ꯑꯩꯒꯤ ꯁꯔꯨꯛ
ꯑꯩꯒꯤ ꯂꯩꯔꯤꯕ ꯂꯟ ꯊꯨꯝ ꯁꯝꯄꯇꯤ ꯄꯨꯝꯅꯃꯛ ꯂꯣꯏꯅꯃꯛ ꯃꯈꯣꯏꯒꯤ ꯉꯥꯛꯇꯅꯤ. ꯌꯥꯝ ꯅꯨꯡꯉꯥꯏꯖꯔꯦ ꯏꯕꯥꯏ. ꯑꯗꯨꯗꯤ ꯑꯩ 강예 다비지지. 베타. 베타. ꯌꯥꯝ ꯐꯖꯩ. ꯀꯩꯒꯤꯅꯣ ꯅꯣꯏ ꯃꯌꯥꯝ ꯅꯣꯏꯗꯣ? ꯃꯤꯅ ꯂꯨꯍꯣꯡꯖꯔꯒ ꯅꯣꯏ ꯅꯣꯏꯗꯣ ꯀꯩꯒꯤꯅꯣ? ꯅꯣꯏꯅ ꯊꯧꯀꯩ ꯂꯩꯒꯦ? ꯅꯣꯛꯀꯅꯨ ꯇꯥꯅꯤꯡꯗꯦ! ꯇꯥꯃꯣꯌꯥꯏ, ꯑꯩ ꯈꯨꯌꯥꯏ ꯀꯔꯝꯕꯅꯣ ꯈꯜꯂꯨꯅꯦ. ꯊꯤꯅꯤ. ꯂꯥꯜꯂꯦ. ꯊꯤꯕꯅꯦ. ꯀꯔꯝꯕꯅꯣ? ꯊꯤꯅꯤ. ꯑꯁ ꯂꯥꯜꯂꯦꯕ. ꯁꯦ ꯁꯣꯝꯗ ꯑꯃꯨꯛ ꯊꯤꯕꯅꯦ. ꯀꯔꯝꯕꯅꯣ? ꯊꯤꯅꯤ. ꯂꯥꯜꯂꯦ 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 ꯂꯥꯜꯂꯦ. ꯀꯔꯝꯕꯅꯣ? ꯈꯜꯂꯣ. 베타, 난 ngạc lemmuko. Ai 칼로기게. 난 ngạc lemmuko. 난 ngạc lemmuko. Anh ơi kìa cô. Anh chắc tôi nên lấy đi ngay. Anh đang ngao tôi nên lấy đi ngay. Anh chắc tôi nên lấy đi ngay. Anh đang ngao tôi nên lấy đi ngay. Anh đang nung si tôi na lấy đi ngay. Nung si mày chắc không lấy ngay. Nang na nung si hay được ba si đi si đây si đây si đây si đây si đây si đây nung si bên
sire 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 nungshibana sire nungshibana sire nungshibana sire oh sire sire